ꯃꯅꯤꯄꯨꯔ ꯇꯣꯞ ꯆꯦꯅꯦꯜꯗꯒꯤ ꯚꯤꯗꯤꯑꯣ ꯑꯝꯇ ꯊꯥꯒꯠꯆꯒꯦ꯫ ꯉꯁꯤ ꯐꯣꯡꯕ ꯆꯦꯐꯣꯡꯗ ꯅꯕꯦꯝꯕꯔꯒꯤ ꯇꯥꯡ 3ꯗ ꯐꯥꯏꯅꯦꯜ ꯑꯦꯒ꯭ꯔꯤꯃꯦꯟꯠꯇ ꯇꯦꯔꯤꯇꯣꯔꯤꯌꯦꯜ ꯀꯥꯎꯟꯁꯤꯜ ꯂꯩꯍꯟꯕꯒꯤ ꯋꯥꯐꯝ ꯌꯥꯎꯔꯒꯅꯤ, ꯋꯥꯡꯇꯤꯟ ꯅꯥꯒꯥ꯫ ꯂꯥꯛꯂꯤꯕ ꯅꯕꯦꯝꯕꯔ 15ꯗ ꯏꯟꯗꯤꯌꯥ ꯒꯣꯚꯔꯟꯃꯦꯟꯠꯀ ꯐꯥꯏꯅꯦꯜ ꯑꯦꯒ꯭ꯔꯤꯃꯦꯟꯠ ꯈꯨꯌꯦꯛ ꯄꯤꯅꯕ ꯃꯇꯝꯗ ꯃꯅꯤꯄꯨꯔ, ꯑꯁꯥꯝ ꯑꯃꯁꯨꯡ ꯑꯔꯨꯅꯥꯆꯜ ꯄ꯭ꯔꯗꯦꯁ ꯌꯥꯎꯅ ꯅꯥꯒꯥ ꯇꯥꯕ ꯃꯐꯝ ꯄꯨꯝꯅꯃꯛ ꯇꯦꯔꯤꯇꯣꯔꯤꯌꯦꯜ ꯀꯥꯎꯟꯁꯤꯜ ꯂꯤꯡꯈꯠꯄꯒꯤ ꯋꯥꯐꯝ ꯌꯥꯎꯔꯒꯅꯤ ꯍꯥꯏꯅ ꯅꯥꯒꯥ ꯅꯦꯁꯅꯦꯜ ꯄꯣꯂꯤꯇꯤꯀꯦꯜ ꯒ꯭ꯔꯨꯞ, NNPGꯒꯤ ꯀꯣ-ꯀꯟꯚꯤꯅꯔ ꯋꯥꯡꯇꯤꯟ ꯅꯥꯒꯥꯅ ꯐꯣꯡꯗꯣꯛꯈ꯭ꯔꯦ꯫ ꯅ꯭ꯌꯨꯁ 18ꯒꯤ ꯔꯤꯄꯣꯔꯠ ꯃꯇꯨꯡ ꯏꯟꯅ, National Socialist Council of Nagaland Reformist, NSCN-Rꯒꯤ ꯄ꯭ꯔꯁꯤꯗꯦꯟꯠꯁꯨ ꯑꯣꯏꯔꯤꯕ ꯋꯥꯡꯇꯤꯟ ꯅꯥꯒꯥꯅ ꯏꯟꯇꯔꯚ꯭ꯌꯨ ꯑꯃꯗ ꯍꯥꯏꯈꯤ ꯃꯗꯨꯗꯤ ꯅꯥꯒꯥ ꯃꯤꯌꯥꯝꯅ ꯂꯥꯏꯅꯤꯡ ꯂꯥꯏꯁꯣꯜ ꯑꯃꯗꯤ ꯅꯥꯠꯀꯤ ꯑꯣꯏꯕ ꯊꯧꯔꯝꯁꯤꯡꯒꯤ ꯅꯥꯒꯥꯒꯤ ꯇꯣꯈꯥꯏꯕ ꯐꯤꯔꯥꯜ ꯁꯤꯖꯤꯟꯅꯕꯒꯤ ꯋꯥꯐꯝ ꯌꯥꯔꯦ꯫ ꯀꯁꯇꯃꯔꯤ ꯂꯣꯒꯤ ꯃꯇꯨꯡ ꯏꯟꯅ ꯑꯏꯕ ꯀꯟꯁꯇꯤꯇ꯭ꯌꯨꯁꯟ ꯑꯃꯁꯨ ꯂꯩꯔꯒꯅꯤ꯫ NNPGꯒꯤ ꯀꯣ-ꯀꯟꯚꯤꯅꯔꯅ ꯅ꯭ꯌꯨ 18ꯅ ꯄꯤꯈꯤꯕ ꯏꯟꯇꯔꯚ꯭ꯌꯨ ꯑꯃꯗ ꯍꯥꯏꯈꯤ ꯃꯗꯨꯗꯤ ꯅꯥꯒꯥꯂꯦꯟ ꯂꯦꯖꯤꯁꯂꯦꯇꯤꯚ ꯑꯦꯁꯦꯝꯕ꯭ꯂꯤꯒꯤ ꯑꯄꯨꯟꯕ ꯁꯤꯠ ꯃꯁꯤꯡ 60ꯗꯒꯤ 80ꯗ ꯍꯦꯟꯒꯠꯂꯒꯅꯤ꯫ ꯔꯥꯖ꯭ꯌ ꯁꯚꯥ ꯑꯃꯗꯤ ꯂꯣꯛ ꯁꯚꯥꯒꯤ ꯁꯤꯠ ꯃꯁꯤꯡꯁꯨ ꯑꯃ ꯑꯣꯏꯔꯝꯕꯗꯒꯤ ꯑꯍꯨꯝꯗ ꯍꯦꯟꯒꯠꯂꯒꯅꯤ ꯍꯥꯏꯔꯤ꯫ ꯅꯥꯀꯜ ꯑꯅꯤ ꯌꯥꯅꯈꯤꯕ ꯑꯇꯩ ꯑꯇꯣꯞꯄ ꯋꯥꯐꯝꯁꯤꯡꯒꯤ ꯃꯇꯥꯡꯗ ꯃꯍꯥꯛꯅ ꯅ꯭ꯌꯨꯁ 18ꯗ ꯍꯥꯏꯈꯤ, ꯅꯥꯒꯥꯁꯤꯡꯒꯤ ꯇꯣꯈꯥꯏꯕ ꯑꯥꯔꯝꯁ ꯕꯇꯥꯂꯤꯌꯟ ꯑꯃ ꯂꯩꯔꯒꯅꯤ꯫ ꯍꯧꯖꯤꯛꯃꯛꯀꯤ ꯑꯣꯏꯅ ꯕꯇꯥꯂꯤꯌꯟ ꯑꯗꯨꯒꯤ ꯃꯃꯤꯡ ꯀꯔꯤ ꯊꯣꯟꯒꯗꯒꯦ ꯍꯥꯏꯕ ꯆꯞ ꯆꯥꯅ ꯂꯦꯞꯊꯣꯛꯅꯗ꯭ꯔꯤ꯫ ꯑꯗꯨꯝ ꯑꯣꯏꯅꯃꯛ, ꯅꯥꯒꯥ ꯑꯥꯔꯃꯤꯒꯤ ꯀꯥꯗꯔ ꯄꯨꯝꯅꯃꯛ ꯅꯧꯅ ꯂꯤꯡꯈꯠꯀꯗꯧꯔꯤꯕ ꯕꯇꯥꯂꯤꯌꯟꯗ ꯌꯥꯎꯍꯟꯒꯅꯤ ꯍꯥꯏ ꯋꯥꯐꯝ ꯌꯥꯅꯔꯦ꯫ ꯅꯕꯦꯝꯕꯔ 15ꯗ ꯐꯥꯏꯅꯦꯜ ꯑꯦꯀꯣꯔꯗ ꯈꯨꯠꯌꯦꯛ ꯄꯤꯅꯕ ꯃꯇꯝꯗ ꯅꯥꯒꯥ ꯁꯤꯚꯤꯜ ꯁꯣꯁꯥꯏꯇꯤ, ꯆꯔꯆꯀꯤ ꯂꯨꯆꯤꯡꯕꯁꯤꯡ ꯑꯃꯗꯤ ꯇꯣꯉꯥꯟ ꯇꯣꯉꯥꯟꯕ ꯇ꯭ꯔꯥꯏꯕꯦꯜ ꯂꯨꯞꯁꯤꯡꯒꯤ ꯂꯨꯆꯤꯡꯕ ꯄꯨꯝꯅꯃꯛꯁꯨ ꯁꯔꯨꯛ ꯌꯥꯍꯟꯒꯅꯤ ꯍꯥꯏꯔꯤ꯫ ꯃꯌꯥꯝ, ꯑꯩꯅ ꯄꯥꯊꯣꯛꯄꯗ ꯁꯣꯏꯈꯤꯕ ꯂꯥꯟꯈꯤꯕ ꯌꯥꯎꯔꯁꯨ ꯃꯌꯥꯝ ꯉꯥꯛꯄꯤꯒꯅꯤ꯫ ꯑꯦꯟ ꯚꯤꯗꯤꯑꯣꯁꯤꯕꯨ ꯌꯦꯡꯕꯤꯕꯒꯤꯗꯃꯛꯇ ꯃꯌꯥꯝ ꯊꯥꯒꯠꯆꯔꯤ꯫ Thank you.